ꯑꯩꯈꯣꯏ ꯍꯣꯡꯖꯤꯟꯈꯤꯔꯣꯏ꯫ ꯍꯣꯡꯖꯤꯟꯈꯤꯔꯣꯏꯗꯤ ꯑꯗꯨ ꯊꯝꯃ ꯃꯇꯨꯡꯗ ꯃꯣꯏꯅ ꯊꯕꯛ ꯑꯣꯏꯅ ꯂꯣꯏꯅ ꯄꯥꯏꯈꯠꯂꯦ꯫ ꯁꯤꯁꯤ ꯇꯧꯕ ꯌꯥꯔꯦ ꯍꯥꯏꯕ ꯀꯥꯟꯗ ꯑꯩꯈꯣꯏ ꯍꯣꯡꯖꯤꯟꯒꯅꯤꯕ꯫ ꯃꯣꯏꯅ ꯍꯦꯛꯇ ꯍꯣꯡꯖꯤꯜꯂꯣ, ꯁꯦꯀꯨꯔꯤꯇꯤ ꯄꯤꯔꯛꯑꯅꯤ ꯍꯥꯏꯔ ꯑꯩꯈꯣꯏ ꯍꯦꯛꯇ ꯍꯣꯡꯖꯤꯟꯒꯗꯕ ꯅꯠꯇꯦꯕ꯫ ꯑꯩꯈꯣꯏꯁꯨ ꯀꯤꯖꯩ ꯍꯥꯏꯕ꯫ ꯑꯗꯨꯅ ꯃꯣꯏꯅ ꯍꯥꯟꯅ ꯁꯦꯀꯨꯔꯤꯇꯤ ꯍꯥꯟꯅ ꯃꯇꯤꯛ ꯆꯥꯅ ꯂꯣꯏ ꯊꯝꯂꯦ꯫ ꯑꯗꯨꯅ ꯃꯣꯏ ꯁꯤꯗ ꯁꯦꯀꯨꯔꯤꯇꯤ ꯂꯩꯔꯦ ꯍꯥꯏꯕ ꯀꯥꯟꯗ ꯑꯩꯈꯣꯏ ꯆꯪꯉꯒ ꯂꯩꯅꯤꯕ ꯌꯨꯝꯗ꯫ ꯍꯥꯏꯍꯧꯗꯦꯗꯤ, ꯁꯤ ꯍꯦꯟꯒꯠꯄꯤꯌꯨ ꯈꯣꯠꯄꯤꯌꯨ ꯍꯥꯏꯍꯧꯕꯗꯤ ꯍꯥꯏꯍꯧꯗ꯭ꯔꯦꯕ ꯑꯩꯈꯣꯏꯁꯦ꯫ ꯑꯗꯣ ꯑꯩꯈꯣꯏꯅ ꯃꯣꯏꯅ 75 ꯄꯤꯅꯤ ꯍꯥꯏꯔꯝꯕꯗꯣ ꯑꯩꯈꯣꯏꯅ ꯁꯨꯝ ꯄꯥꯕ ꯀꯥꯟꯗ ꯁꯣꯛꯏꯕ ꯌꯨꯝꯁꯦ ꯌꯥꯝ ꯁꯣꯛꯑꯦꯕ꯫ ꯍꯟꯗꯛ ꯃꯃꯥꯡꯗ ꯂꯦꯟ ꯑꯀꯟꯕ ꯑꯃꯁꯨ ꯇꯥꯈꯤꯗꯅ, ꯂꯦꯟ ꯑꯀꯟꯕ ꯇꯥꯕꯗꯨꯅ ꯂꯣꯏꯅ ꯖꯤꯡꯒ ꯃꯈꯩꯁꯤꯗꯤ ꯑꯝꯇ ꯂꯧꯕ ꯌꯥꯗ꯭ꯔꯦ꯫ ꯑꯗꯩꯗꯤ ꯖꯤꯡꯒ ꯌꯨꯔꯕꯅꯤ, ꯅꯣꯡ ꯁꯤꯡ ꯇꯥꯕꯁꯤꯗꯤ ꯑꯗꯨꯝ ꯐꯂꯥꯡꯁꯨ ꯂꯣꯏ ꯅꯤꯡꯒꯥꯏꯅꯕꯅ ꯑꯌꯥꯝꯕꯅꯦꯕ꯫ ꯑꯗꯨꯗ ꯍꯧꯖꯤꯛꯇꯤ ꯑꯗꯨꯗꯤ ꯆꯍꯤ 2ꯗꯣ ꯂꯣꯏꯅ ꯃꯣꯠꯁꯜꯂꯒ ꯂꯩꯔꯕ ꯌꯨꯝꯅꯤꯅ ꯂꯣꯏꯅ ꯑꯃꯨꯛ ꯑꯅꯧꯕ ꯁꯥꯕꯒ ꯆꯞ ꯃꯥꯟꯅꯗꯣꯏꯅꯦ꯫ ꯌꯨꯝꯕꯨꯗꯤ ꯌꯨꯝ ꯑꯣꯏꯅꯗꯤ ꯑꯗꯨꯝ ꯂꯩꯕ, ꯑꯗꯣ ꯑꯀꯥꯏꯔꯤꯕ ꯇꯨꯔꯤꯕ ꯃꯌꯥꯝꯗꯨꯗꯤ ꯑꯃꯨꯛ ꯑꯩꯈꯣꯏ ꯂꯣꯏꯅ ꯅꯧꯅ ꯑꯃꯨꯛ ꯁꯦꯝꯖꯤꯟꯗꯣꯏꯅꯦꯕ꯫ ꯑꯗꯣ 75,000 ꯍꯥꯏꯁꯤꯗꯤ ꯌꯨꯝꯒꯤ ꯁꯤꯂꯤꯡ ꯍꯥꯕꯗ ꯈꯛꯇꯕꯨ ꯂꯨꯄꯥ ꯂꯤꯁꯤꯡ 60, 70, 80 ꯆꯪꯉꯤꯀꯣ꯫ ꯑꯗꯣ ꯁꯤ ꯂꯣꯏꯅ ꯇꯧꯕꯗꯗꯤ ꯑꯩꯈꯣꯏ ꯌꯥꯝ ꯋꯥ ꯊꯣꯛꯀꯅꯤꯕ ꯑꯗꯨꯗꯤ꯫ ꯑꯗꯣ ꯑꯩꯅ ꯁꯔꯀꯥꯔꯒꯤ ꯃꯥꯏꯀꯩꯗꯒꯤꯁꯨ ꯄꯩꯁꯥꯁꯦ ꯑꯩꯅ ꯍꯦꯟꯒꯠꯍꯟꯅꯤꯡꯉꯦꯕ꯫ ꯑꯩꯁꯦ ꯑꯌꯨꯛ ꯅꯨꯡꯊꯤꯟꯕꯨꯗꯤ ꯑꯩꯈꯣꯏ ꯑꯗꯨꯝ ꯍꯧꯖꯤꯛ ꯂꯩꯕ ꯁꯨꯃꯥꯏꯅ ꯑꯗꯨꯝ ꯂꯩꯕ ꯀꯩꯁꯨ ꯀꯤꯗꯦꯀꯣ꯫ ꯅꯨꯡꯗꯥꯡꯒꯤ ꯃꯇꯝ ꯌꯧꯔꯀꯥꯟꯗꯗꯤ ꯑꯩꯈꯣꯏ ꯂꯩꯕ ꯑꯗꯨꯛꯀꯤ ꯃꯇꯤꯛ ꯀꯤꯅꯤ꯫ ꯀꯤꯅꯤꯕꯗꯤ ꯑꯩꯈꯣꯏ ꯁꯤꯁꯦ ꯌꯥꯝ ꯅꯛꯅꯩꯌꯦꯕ, ꯌꯨꯝ ꯑꯃꯒ ꯌꯨꯝ ꯑꯃꯒꯅꯦꯕ ꯂꯩꯅꯔꯤꯕ ꯒꯦꯞꯁꯦ꯫ ꯁꯨꯝꯅꯒꯤ ꯂꯩꯄꯠ ꯂꯪꯈꯠꯇꯅꯦꯕ ꯈꯥꯔꯤꯁꯦ꯫ ꯑꯁꯤꯗ ꯃꯣꯏꯅ ꯁꯦꯀꯨꯔꯤꯇꯤ ꯉꯥꯛꯄꯩꯁꯦ ꯑꯇꯣꯞꯄ ꯌꯥꯝ ꯂꯥꯞ ꯂꯥꯞꯅꯅꯦꯕ ꯒꯦꯞ ꯂꯩꯅꯔꯤꯁꯦ꯫ ꯑꯁꯣꯝꯒꯤ ꯑꯣꯂꯦꯝꯄꯤꯛꯇ, ꯑꯗꯩ ꯐ꯭ꯔꯤꯗꯝ ꯍꯤꯜꯁꯇ, ꯑꯗꯩꯗꯤ ꯁꯤ ꯃꯈꯥꯗ ꯑꯃ ꯊꯝꯃꯤꯀꯣ, ꯑꯩꯈꯣꯏꯅ ꯃꯊꯛꯇꯅꯤ ꯃꯣꯏꯅ ꯂꯩꯌꯨ ꯍꯥꯏꯁꯦ꯫ ꯃꯁꯤ ꯃꯊꯛꯇ ꯃꯣꯏ ꯀꯩꯅꯣ ꯁꯦꯀꯨꯔꯤꯇꯤ ꯊꯝꯃꯦ, ꯑꯗꯩꯗꯤ ꯃꯣꯏꯒꯤ ꯀꯨꯀꯤꯒꯤ ꯑꯁꯣꯝꯒꯤ ꯁꯥꯏꯠ ꯂꯝꯄꯥꯛ ꯑꯁꯣꯝꯗ ꯑꯃ ꯊꯝꯃꯦ꯫ ꯑꯗꯣ ꯑꯩꯈꯣꯏꯅ ꯑꯗꯣꯝꯗ ꯂꯩꯔꯀꯥꯟꯗ ꯅꯛꯅꯕꯗꯤ ꯐꯦꯟꯁꯤꯡꯗꯤ ꯄꯨꯟꯅ ꯈꯥꯔ ꯂꯩꯕ ꯅꯠꯇꯕꯅꯤꯅ, ꯂꯩꯄꯜ ꯑꯃꯈꯛ ꯈꯥꯕꯅꯤꯅ ꯑꯩꯈꯣꯏ ꯌꯥꯝꯅꯗꯤ ꯀꯤꯖꯩ ꯑꯩꯈꯣꯏ ꯂꯩꯗꯣꯏꯁꯦ꯫ ꯅꯨꯡꯉꯥꯏꯕꯗꯤ ꯌꯥꯝ ꯅꯨꯡꯉꯥꯏ꯫ ꯅꯨꯡꯉꯥꯏꯕꯗꯤ ꯑꯩꯈꯣꯏ ꯌꯨꯝꯗ ꯍꯣꯡꯀꯠꯂꯣ ꯍꯥꯏꯕꯁꯦ ꯑꯩꯈꯣꯏ ꯌꯥꯝ ꯅꯨꯡꯉꯥꯏꯕ꯫ ꯆꯍꯤ 2ꯁꯦ ꯑꯩꯈꯣꯏꯅ ꯑꯁꯤꯗ ꯂꯩꯔꯤꯁꯦ ꯑꯩꯈꯣꯏ ꯌꯥꯝ ꯋꯥꯅ, ꯆꯍꯤ 2 ꯐꯃꯨꯡꯗ ꯁꯨꯛꯇꯨꯝ ꯇꯨꯝꯗꯕ ꯃꯤꯐꯥꯎ ꯋꯥꯔꯤ ꯌꯥꯎꯔꯝꯒꯅꯤ ꯑꯩꯈꯣꯏ ꯁꯤ ꯔꯤꯂꯤꯐꯇ ꯂꯩꯔꯤꯁꯦ꯫ ꯍꯦꯛ ꯌꯨꯝꯗ ꯔꯤꯂꯤꯐꯇꯩ ꯀꯨꯝꯊꯔꯛꯄꯗꯅꯦ, ꯀꯥꯡꯗꯣꯟꯗ ꯃꯅꯪꯒꯟꯒ ꯀꯥꯡꯗꯣꯟꯒ ꯊꯪꯅꯗꯕ ꯃꯤ ꯄꯤꯛꯊꯟꯅ ꯌꯥꯎꯔꯤꯕ, ꯑꯌꯥꯝꯕꯅ ꯇꯨꯝ ꯐꯪꯗ꯭ꯔꯤꯁꯦ꯫ ꯑꯗꯣ ꯌꯨꯝꯗ ꯂꯩꯕꯁꯤꯅꯕꯨ ꯀꯩ ꯌꯨꯝ ꯑꯃꯨꯛ ꯍꯦꯟꯕ ꯂꯩꯄꯣꯠꯇꯦ꯫ ꯌꯨꯝꯗ ꯌꯥꯝ ꯍꯣꯡꯒꯠꯅꯤꯡꯉꯦ ꯑꯩꯈꯣꯏ꯫ ꯑꯩꯈꯣꯏꯅ ꯇꯨꯝꯕ ꯑꯝꯇꯗ ꯅꯨꯡꯉꯥꯏꯅ ꯇꯨꯝꯗꯦꯕ꯫ ꯑꯁ, ꯑꯩꯈꯣꯏꯁꯦ ꯀꯔꯝ ꯀꯥꯟꯗ ꯌꯨꯝꯗ ꯆꯪꯕ ꯉꯝꯅꯤ? ꯀꯔꯝ ꯀꯥꯟꯗ ꯑꯩꯈꯣꯏ ꯌꯨꯝꯗ ꯍꯣꯡꯒꯠꯅꯤ? ꯑꯩꯈꯣꯏꯁꯦ ꯁꯨꯃꯥꯏꯅ ꯁꯨꯝ ꯂꯦꯜꯂꯗ꯭ꯔꯥ ꯈꯣꯠꯂꯗ꯭ꯔꯥ ꯀꯥꯟꯗ ꯑꯩꯈꯣꯏꯁꯦ ꯑꯗꯨꯝ ꯋꯥꯈꯜ ꯈꯟꯕꯗꯅꯦ, ꯇꯨꯝꯕꯐꯥꯎ ꯌꯥꯗꯦ꯫ ꯑꯍꯤꯡ ꯑꯃ ꯑꯗꯨꯝ ꯇꯨꯝꯗꯅ ꯃꯇꯝ ꯂꯦꯟꯈꯤꯕꯐꯥꯎ ꯑꯩꯈꯣꯏ ꯈꯪꯍꯧꯗꯦꯕ, ꯋꯥꯈꯜ ꯃꯌꯥꯝꯁꯤꯅ ꯑꯗꯨꯝ꯫ ꯑꯩꯈꯣꯏ ꯌꯥꯝ ꯋꯥꯏꯑꯦꯕ ꯑꯩꯈꯣꯏ ꯔꯤꯂꯤꯐꯇ ꯂꯩꯕꯁꯦ꯫ ꯁꯔꯀꯥꯔꯅꯕꯨꯗꯤ ꯆꯦꯡ ꯍꯋꯥꯏ ꯈꯔ ꯄꯤ, ꯑꯗꯨ ꯆꯥꯔꯒ ꯑꯩꯈꯣꯏ ꯏꯆꯥ ꯁꯦꯝꯗꯕ ꯌꯥꯗꯦꯕ꯫ ꯏꯆꯥꯁꯤꯗꯤ ꯀꯩꯗꯧꯔꯒ ꯁꯦꯝꯒꯅꯤ? ꯊꯕꯛ ꯁꯨꯐꯝ ꯅꯣꯝꯐꯝꯁꯨ ꯂꯩꯇꯦ꯫ ꯍꯥꯟꯅ ꯌꯨꯝꯗ ꯂꯩꯔꯤꯀꯥꯟꯗꯗꯤ ꯑꯩꯈꯣꯏꯒꯤ ꯅꯣꯡꯃ ꯅꯣꯡꯃꯒꯤ ꯁꯨꯐꯝ ꯊꯣꯛꯄ ꯊꯕꯛ ꯑꯗꯨꯝ ꯁꯨꯏ꯫ ꯇꯧꯋꯦ꯫ ꯑꯗꯣ ꯍꯧꯖꯤꯛꯇꯤ ꯏꯆꯥꯈꯩꯁꯨ ꯆꯥꯎꯁꯜꯂꯛꯑꯦ, ꯑꯗꯩꯗꯤ ꯃꯤ ꯃꯣꯏ ꯀꯩꯅꯣ ꯂꯥꯏꯔꯤꯛ ꯂꯥꯏꯁꯨ ꯇꯝꯍꯟꯅꯤꯡꯉꯤ, ꯃꯤ ꯃꯤ ꯇꯧꯕ ꯊꯕꯛꯁꯨ ꯑꯩꯈꯣꯏꯁꯨ ꯂꯣꯏ ꯇꯧꯅꯤꯡꯉꯦ꯫ ꯑꯗꯨꯅ ꯏꯆꯥ ꯃꯣꯏ ꯁꯔꯀꯥꯔꯅꯕꯨꯗꯤ ꯆꯦꯡ ꯍꯋꯥꯏ ꯈꯔ ꯄꯤꯔꯒ ꯑꯩꯈꯣꯏ ꯑꯗꯨꯝ ꯆꯥꯏ, ꯆꯥꯕꯕꯨꯗꯤ ꯄꯨꯛ ꯊꯜꯂꯦ, ꯑꯗꯨꯒ ꯏꯆꯥ ꯁꯦꯝꯕꯒꯤꯗꯤ ꯑꯩꯈꯣꯏ ꯌꯥꯝ ꯋꯥꯏꯑꯦꯕ꯫ ꯑꯗꯩꯗꯤ ꯔꯤꯂꯤꯐꯇ ꯂꯩꯌꯦꯅ ꯗꯦꯕ ꯀꯔꯃ ꯊꯧꯗꯣꯛ ꯋꯥꯊꯣꯛ ꯑꯩꯈꯣꯏ ꯌꯧꯔꯛꯇꯕ ꯌꯥꯎꯗꯦꯕ, ꯏꯃꯨꯡ ꯃꯅꯨꯡꯒꯤ ꯂꯣꯏ ꯌꯧꯔꯛꯏꯅꯦꯕ꯫ ꯁꯤ ꯆꯠꯇꯕ ꯌꯥꯗꯦꯕ꯫ ꯑꯗꯣ ꯁꯤ ꯄꯩꯁꯥ ꯉꯥꯛꯇꯅꯤ, ꯁꯤ ꯄꯩꯁꯥꯒꯤ ꯀꯩꯅꯣꯁꯦ ꯑꯩꯈꯣꯏꯗ ꯌꯥꯝꯅ ꯋꯥꯏꯑꯦꯕ꯫ ꯌꯥꯝ ꯋꯥꯏꯑꯦ ꯔꯤꯂꯤꯐꯇ ꯂꯩꯕꯁꯦ꯫ ꯑꯗꯣ ꯌꯨꯝꯗ ꯍꯣꯡꯖꯤꯜꯂꯒ ꯑꯩꯈꯣꯏ ꯅꯦꯅꯥ ꯇꯥꯅ ꯂꯩꯕꯗꯣ ꯄꯥꯝꯃꯦ꯫ ꯑꯗꯨꯅ ꯁꯦꯀꯨꯔꯤꯇꯤ ꯃꯇꯤꯛ ꯆꯥꯅ ꯄꯤꯔꯀꯥꯟꯗ ꯑꯩꯈꯣꯏ ꯍꯥꯟꯅꯒꯤ ꯄꯨꯟꯁꯤꯗꯣ, ꯑꯗꯨꯒꯤ ꯄꯨꯟꯁꯤ ꯃꯍꯤꯡꯗꯣ ꯑꯩꯈꯣꯏ ꯄꯥꯝꯃꯦ꯫ ꯑꯗꯨꯃꯥꯏꯅ ꯑꯩꯈꯣꯏꯁꯦ ꯂꯩꯕ ꯐꯪꯍꯟꯕꯤꯌꯨ꯫